ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, UNCꯒꯤ ꯖꯦꯅꯔꯦꯜ ꯁ꯭ꯇ꯭ꯔꯥꯏꯛ ꯃꯅꯨꯡꯗ ꯁꯛꯈꯪꯗꯕꯁꯤꯡꯅ ꯁꯦꯅꯥꯄꯇꯤ ꯃꯅꯥꯛꯇ ꯇꯥꯇꯥ ꯇ꯭ꯔꯛ ꯑꯅꯤ ꯃꯩ ꯊꯥꯔꯝꯂꯦ꯫ ꯍꯧꯖꯤꯛ ꯄꯥꯎ ꯁꯟꯗꯣꯛꯅ ꯄꯤꯖꯔꯤ꯫ ꯍꯧꯈꯤꯕ ꯑꯍꯤꯡ ꯅꯣꯡꯌꯥꯏꯗꯒꯤ ꯌꯨꯅꯥꯏꯇꯦꯗ ꯅꯥꯒꯥ ꯀꯥꯎꯟꯁꯤꯜꯅ ꯀꯧꯈꯤꯕ ꯄꯨꯡ 72ꯒꯤ ꯅꯥꯒꯥ ꯇꯥꯕ ꯂꯝꯁꯤꯡꯗ ꯅꯥꯒꯥꯁꯤꯡꯒꯤ ꯖꯦꯅꯔꯦꯜ ꯁ꯭ꯇ꯭ꯔꯥꯏꯛꯇ ꯗꯤꯃꯥꯄꯨꯔꯗꯒꯤ ꯆꯦꯡ ꯄꯨꯗꯨꯅ ꯂꯥꯛꯄ ꯇ꯭ꯔꯛ ꯑꯅꯤ ꯁꯦꯅꯥꯄꯇꯤ ꯕꯖꯥꯔ ꯌꯧꯔꯝꯗꯥꯏꯒꯤ ꯗꯤꯁꯇ꯭ꯔꯤꯛ ꯀꯥꯎꯟꯁꯤꯜ ꯑꯣꯐꯤꯁ ꯃꯃꯥꯡꯗ ꯃꯩ ꯊꯥꯈ꯭ꯔꯦ꯫ ꯊꯧꯗꯣꯛ ꯑꯁꯤ ꯉꯔꯥꯡ ꯅꯣꯡꯌꯥꯏ ꯃꯇꯨꯡ ꯄꯨꯡꯈꯥꯏ ꯑꯃꯔꯣꯝ ꯆꯠꯄ ꯃꯇꯝꯗ ꯊꯣꯛꯈꯤꯕꯅꯤ꯫ ꯃꯐꯝ ꯑꯗꯨꯗꯒꯤ ꯐꯪꯕ ꯄꯥꯎꯗ ꯇ꯭ꯔꯛ ꯑꯅꯤ ꯑꯗꯨꯒꯤ ꯃꯅꯨꯡꯗ ꯑꯃꯗꯤ ꯇꯨꯝꯅ ꯆꯥꯈ꯭ꯔꯦ꯫ ꯑꯇꯣꯞꯄ ꯑꯃ ꯑꯗꯨꯗꯤ ꯁꯦꯅꯥꯄꯇꯤ ꯄꯨꯂꯤꯁ, CRPF ꯑꯃꯗꯤ ꯐꯥꯌꯔ ꯁꯥꯔꯚꯤꯁꯅ ꯀꯜꯍꯧꯔꯦ꯫ ꯃꯩꯅ ꯇꯨꯝꯅ ꯆꯥꯈ꯭ꯔꯕ ꯒꯥꯔꯤ ꯑꯗꯨꯒꯤ ꯅꯝꯕꯔꯅ JH02L 9395ꯅꯤ꯫ ꯕꯟ ꯑꯁꯤꯅ ꯁꯦꯅꯥꯄꯇꯤ ꯕꯖꯥꯔ ꯌꯥꯎꯅ ꯗꯤꯁꯇ꯭ꯔꯤꯛ ꯑꯁꯤꯗ ꯂꯩꯕ ꯗꯨꯀꯥꯟꯁꯤꯡ ꯊꯣꯡ ꯂꯣꯟꯅꯈꯤ꯫ ꯅꯦꯁꯅꯦꯜ ꯍꯥꯏꯋꯦꯗ ꯒꯥꯔꯤꯁꯤꯡ ꯆꯠꯅꯈꯤꯗꯦ꯫ ꯀꯃꯤꯇꯤ ꯐꯣꯔ ꯑꯜꯇꯔꯅꯦꯇꯤꯚꯁꯀꯤ ꯆꯦꯌꯔꯃꯦꯟ ꯄꯥꯎꯜ ꯂꯤꯑꯣꯅ ꯄꯥꯎꯃꯤꯁꯤꯡꯗ ꯐꯣꯡꯗꯣꯛꯈꯤꯕꯗ, ꯍꯧꯖꯤꯛ ꯆꯠꯊꯔꯤꯕ ꯕꯟ ꯑꯁꯤ ꯏꯝꯐꯥꯜꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯆꯠꯊꯔꯤꯕ ꯕꯟ ꯑꯁꯤꯒꯤ ꯃꯥꯌꯣꯛꯇ ꯆꯠꯊꯕ ꯕꯟ ꯅꯠꯇꯦ꯫ ꯏꯝꯐꯥꯜꯒꯤ ꯕꯟ ꯑꯗꯨꯅ ꯀꯥꯡꯂꯨꯞꯀꯤ ꯑꯣꯏꯕ ꯑꯆꯧꯕ ꯏꯔꯥꯡ ꯑꯃ ꯂꯥꯛꯄ ꯌꯥꯏ ꯍꯥꯏꯕꯗꯒꯤ ꯕꯟ ꯑꯁꯤ ꯆꯠꯊꯕꯅꯤ꯫ ꯑꯃꯔꯣꯝꯗ, ꯆꯥꯟꯗꯦꯜꯒꯤ ꯊꯧꯗꯣꯛ ꯑꯗꯨꯗꯤ UNC, NPO, ANSAM, Senapati District Students Association ꯌꯥꯎꯅ ꯀꯃꯤꯇꯤ ꯑꯁꯤꯅ ꯌꯥꯅꯤꯡꯗꯦ ꯍꯥꯏꯈꯤ꯫ ꯆꯠꯈꯤꯕ ꯑꯍꯤꯡ ꯅꯣꯡꯌꯥꯏꯗꯒꯤ ꯆꯠꯊꯔꯛꯈꯤꯕ ꯖꯦꯅꯔꯦꯜ ꯁ꯭ꯇ꯭ꯔꯥꯏꯛ ꯑꯁꯤꯒꯤ ꯃꯅꯨꯡꯗ ꯍꯧꯖꯤꯛ ꯐꯥꯎꯕꯒꯤ ꯑꯣꯏꯅ ꯄꯥꯝꯗꯕ ꯊꯧꯗꯣꯛ ꯊꯣꯛꯄꯒꯤ ꯄꯥꯎ ꯐꯪꯗ꯭ꯔꯤ꯫ ꯑꯃꯔꯣꯝꯗ, ꯉꯁꯤ ꯑꯌꯨꯛ ꯄꯨꯡ 6ꯇꯒꯤ ꯅꯨꯃꯤꯗꯥꯡꯋꯥꯏꯔꯝ ꯄꯨꯡ 6 ꯐꯥꯎꯕ ꯁꯔꯀꯥꯔꯅ ꯀꯥꯔꯐ꯭ꯌꯨ ꯊꯝꯂꯤꯕ ꯑꯁꯤꯅ ꯃꯔꯝ ꯑꯣꯏꯗꯨꯅ ꯖꯦꯅꯔꯦꯜ ꯁ꯭ꯇ꯭ꯔꯥꯏꯛ ꯃꯅꯨꯡꯗ ꯃꯤꯌꯥꯝꯅ ꯂꯝꯕꯤꯗ ꯊꯣꯔꯛꯇꯨꯅ ꯑꯆꯠ ꯑꯋꯣꯛꯁꯤꯡ ꯊꯤꯡꯕꯒꯤ ꯊꯕꯛ ꯑꯃꯠꯇ ꯆꯠꯊꯅꯈꯤꯗ꯭ꯔꯦ꯫ ꯖꯦꯅꯔꯦꯜ ꯁ꯭ꯇ꯭ꯔꯥꯏꯛ ꯑꯃꯗꯤ ꯀꯥꯔꯐ꯭ꯌꯨ ꯂꯩꯕꯅ ꯃꯔꯝ ꯑꯣꯏꯗꯨꯅ ꯃꯅꯤꯄꯨꯔꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈꯤ꯫ ꯆꯔꯛ ꯑꯁꯤꯗ ꯂꯝꯗꯦꯡꯗ ꯁꯣꯂꯤꯗ ꯋꯦꯁꯀꯤ ꯁꯥꯒꯠꯅꯕꯒꯤꯗꯃꯛꯇ ꯉꯥꯛ ꯁꯦꯟꯅꯕꯒꯤ ꯂꯩꯔꯤꯕ ꯄꯨꯂꯤꯁ ꯄꯥꯔꯁꯣꯅꯦꯜꯁꯤꯡꯅ ꯂꯝꯗꯦꯡ ꯈꯨꯅꯧꯗꯒꯤ ꯑꯣꯀ꯭ꯔꯝ ꯑꯃꯔꯖꯤꯠ ꯀꯧꯕ ꯆꯍꯤ 25ꯔꯣꯝ ꯁꯨꯔꯕ ꯅꯨꯄꯥ ꯃꯆꯥ ꯑꯃ ꯉꯁꯤ ꯑꯌꯨꯛ ꯃꯌꯨꯝꯗꯒꯤ ꯐꯥꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯂꯝꯗꯦꯡꯗ ꯃꯤꯌꯥꯝꯒꯤ ꯑꯣꯏꯕ ꯈꯟꯅ ꯅꯩꯅꯕ ꯃꯤꯐꯝ ꯑꯃꯁꯨ ꯄꯥꯡꯊꯣꯛꯈ꯭ꯔꯦ꯫ ꯑꯣꯀ꯭ꯔꯝ ꯑꯃꯔꯖꯤꯠꯄꯨ ꯄꯨꯂꯤꯁ ꯄꯥꯔꯁꯣꯅꯦꯜꯁꯤꯡ ꯑꯗꯨꯅ ꯐꯥꯈꯤꯕꯒꯤ ꯃꯔꯝꯁꯤ ꯍꯟꯗꯛ ꯅꯨꯃꯤꯠ ꯈꯔꯅꯤꯒꯤ ꯃꯃꯥꯡꯗ ꯆꯠꯊꯈꯤꯕ ꯖꯦꯅꯔꯦꯜ ꯁ꯭ꯇ꯭ꯔꯥꯏꯛ ꯃꯅꯨꯡꯗ ꯑꯃꯔꯖꯤꯠ ꯑꯃꯗꯤ ꯃꯍꯥꯛꯀꯤ ꯃꯃꯥꯟꯅꯕ ꯈꯔꯅ ꯂꯝꯕꯤꯗ ꯂꯥꯛꯄ ꯒꯥꯔꯤ ꯊꯨꯒꯥꯏꯔꯨꯕꯒꯤꯅꯤ ꯍꯥꯏꯔꯤ꯫ ꯄꯨꯂꯤꯁ ꯄꯥꯔꯁꯣꯅꯦꯜꯁꯤꯡ ꯑꯗꯨꯅ ꯑꯃꯔꯖꯤꯠꯀꯤ ꯑꯇꯣꯞꯄ ꯃꯃꯥꯟꯅꯕꯁꯤꯡꯒꯤꯁꯨ ꯌꯨꯝ ꯌꯨꯝꯗ ꯆꯪꯗꯨꯅ ꯐꯥꯅꯅꯕ ꯊꯤꯔꯝꯃꯤ ꯍꯥꯏꯔꯤ꯫ ꯗꯤꯁꯦꯝꯕꯔ 18ꯒꯤ ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ ꯊꯣꯛꯈꯤꯕ ꯊꯧꯗꯣꯛ ꯑꯗꯨꯕꯨ KCP(M)ꯁꯤꯅ ꯌꯥꯝꯅ ꯀꯟꯅ ꯍꯛꯆꯤꯟꯅ ꯂꯧꯕꯒ ꯂꯣꯏꯅꯅ ꯅꯨꯄꯤ ꯑꯉꯥꯡꯁꯤꯡꯗ ꯑꯣꯠ ꯅꯩꯕ ꯈꯨꯗꯤꯡꯃꯛ ꯑꯀꯟꯕ ꯃꯤꯠꯌꯦꯡ ꯆꯪꯒꯅꯤ ꯍꯥꯏꯅ ꯂꯨꯞ ꯑꯁꯤꯒꯤ ꯁꯦꯟꯇ꯭ꯔꯦꯜ ꯑꯦꯗꯃꯤꯅꯤꯁꯇ꯭ꯔꯦꯇꯤꯚ ꯑꯦꯐꯤꯌꯔꯁꯀꯤ 21ꯔꯛ ꯁꯨꯕ ꯃꯤꯐꯝꯅ ꯋꯥꯔꯦꯞ ꯂꯧꯔꯦ ꯍꯥꯏꯔꯤ꯫ ꯂꯨꯞ ꯑꯁꯤꯒꯤ ꯂꯨꯆꯤꯡ ꯄꯨꯔꯦꯜ ꯇꯝꯉꯥꯟꯕ ꯃꯩꯇꯩ ꯑꯃꯁꯨꯡ Secretary Information and Research Affairs ꯅꯤꯡꯇꯝꯕ ꯃꯩꯇꯩ ꯑꯅꯤꯅ ꯊꯣꯛꯂꯛꯄ ꯆꯦꯔꯣꯜ ꯑꯃꯅ ꯀꯝꯃ꯭ꯌꯨꯅꯦꯜ ꯂꯥꯏꯟꯗ ꯏꯊꯤꯜ ꯄꯤꯗꯨꯅ ꯀꯝꯃ꯭ꯌꯨꯅꯦꯜ ꯁꯥꯒꯠꯄꯒꯤ ꯌꯨꯝꯐꯝ ꯊꯣꯟꯕꯗꯤ NSCN(IM)ꯅꯅꯤ꯫ ꯃꯁꯤꯒꯤ ꯈꯨꯗꯝꯗꯤ ꯖꯨꯟ 18 ꯑꯃꯁꯨꯡ ꯍꯧꯖꯤꯛ ꯑꯣꯏꯔꯤꯕ ꯀꯪꯂꯩꯄꯥꯛꯀꯤ ꯂꯥꯇꯝꯁꯤꯡ ꯑꯁꯤꯅꯤ ꯍꯥꯏꯔꯤ꯫ ꯃꯤꯌꯥꯝꯒꯤ ꯃꯤꯍꯨꯠ ꯑꯣꯏꯅ ꯊꯥꯒꯠꯄ ꯂꯩꯕꯥꯛꯀꯤ ꯃꯄꯤ ꯃꯄꯥ ꯑꯣꯏꯕꯁꯤꯡꯗ ꯃꯤꯌꯥꯝꯅ ꯃꯈꯣꯏꯒꯤ ꯍꯛ ꯅꯤꯔꯛꯄ ꯃꯇꯝꯗ ꯃꯗꯨ ꯄꯤꯕꯒꯤ ꯃꯍꯨꯠꯇ ꯇꯤꯌꯥꯔ ꯒ꯭ꯌꯥꯁ, ꯁ꯭ꯃꯣꯛ ꯕꯣꯝ ꯑꯃꯗꯤ ꯔꯕꯔ ꯕꯨꯂꯦꯠ ꯑꯃꯗꯤ ꯅꯣꯡꯃꯩꯅ ꯀꯥꯞꯇꯨꯅ ꯃꯤꯁꯤ ꯃꯤꯅꯥ ꯑꯁꯣꯛ ꯑꯄꯟ ꯀꯌꯥ ꯅꯪꯍꯟꯗꯨꯅ ꯃꯤꯆꯝ ꯀꯌꯥ ꯁꯣꯏꯅꯥꯏꯍꯟꯕ, ꯁꯤꯍꯟꯕ ꯑꯃꯁꯨꯡ ꯄꯥꯎꯃꯤ ꯍꯥꯠꯄꯅꯆꯤꯡꯕ ꯆꯠꯊꯔꯤ꯫ ꯏꯟꯗꯤꯌꯥ ꯑꯃꯗꯤ ꯃꯅꯤꯄꯨꯔꯒꯤ ꯒꯚꯔꯟꯃꯦꯟꯠꯅ ꯑꯁꯦꯡꯕ ꯃꯔꯝꯗꯝ ꯃꯔꯩꯕꯥꯛꯄꯨ ꯅꯤꯡꯕ ꯅꯨꯡꯁꯤꯕ ꯑꯣꯏꯔꯝꯂꯕꯗꯤ ꯃꯤꯆꯝ ꯃꯤꯌꯥꯝꯁꯤꯡ ꯃꯤꯁꯤ ꯃꯤꯅꯥ ꯅꯪꯂꯤꯕ ꯑꯃꯗꯤ ꯄꯥꯎꯃꯤ ꯑꯃꯕꯨ ꯍꯥꯠꯄꯅꯆꯤꯡꯕ ꯊꯧꯗꯣꯛ ꯀꯌꯥ ꯑꯁꯤ ꯊꯣꯛꯂꯝꯂꯣꯏ ꯍꯥꯏꯔꯤ꯫ ꯆꯤꯐ ꯃꯤꯅꯤꯁꯇꯔ ꯑꯣꯀ꯭ꯔꯝ ꯏꯕꯣꯕꯤꯅ ꯂꯨꯆꯤꯡꯕ ꯁꯔꯀꯥꯔ ꯑꯁꯤꯅ ꯈꯨꯟꯅꯥꯏ ꯑꯁꯤꯒꯤ ꯃꯤꯆꯝ ꯃꯤꯌꯥꯝꯕꯨ ꯍꯥꯠꯂꯤ ꯑꯃꯗꯤ ꯁꯣꯏꯅꯥꯏꯍꯜꯂꯤ꯫ ꯃꯁꯤ ꯄꯨꯝꯅꯃꯛ ꯏꯟꯗꯤꯌꯥ ꯒꯚꯔꯟꯃꯦꯟꯠꯅ ꯄꯨꯛꯆꯦꯜ ꯁꯦꯡꯕ ꯋꯥꯠꯄꯅꯅꯤ ꯍꯥꯏꯔꯤ꯫ ꯆꯦꯔꯣꯜ ꯑꯁꯤꯅ ꯃꯈꯥ ꯇꯥꯅ ꯆꯤꯡꯕꯤꯔꯣꯏ ꯇꯝꯕꯤꯔꯣꯏ ꯑꯅꯤꯅ ꯑꯆꯦꯠꯄ ꯑꯃꯨꯛ ꯍꯟꯅ ꯊꯥꯗꯠꯄ ꯉꯝꯂꯔꯣꯏꯗꯕ ꯂꯤꯄꯨꯟ ꯑꯗꯨꯅ ꯄꯨꯟꯗꯨꯅ ꯂꯝꯗꯝ ꯑꯁꯤꯒꯤ ꯑꯁꯦꯡꯕ ꯁꯛꯇꯝ ꯀꯥꯏꯍꯟꯗꯅꯅꯕ ꯊꯝꯅꯅꯕ ꯍꯣꯠꯅꯁꯤ꯫ ꯃꯅꯤꯡꯇꯝꯕ ꯃꯥꯡꯈ꯭ꯔꯕ ꯀꯪꯂꯩꯄꯥꯛꯅ ꯅꯤꯡꯇꯝꯕ ꯀꯪꯂꯩꯄꯥꯛ ꯑꯃ ꯑꯣꯏꯔꯛꯂꯕ ꯑꯃꯗꯤ ꯃꯆꯦꯠ ꯃꯆꯦꯠ ꯇꯥꯅꯕ ꯍꯣꯠꯅꯔꯤꯕꯁꯤꯡ ꯑꯁꯤꯒꯤ ꯃꯥꯌꯣꯛꯇ ꯂꯨꯞ ꯑꯁꯤꯅ ꯍꯟꯕ ꯂꯩꯇꯅ ꯂꯥꯟꯊꯦꯡꯅꯈꯤꯒꯅꯤ꯫ ꯑꯃꯔꯣꯝꯗ ꯑꯍꯤꯡ ꯅꯨꯡꯊꯤꯜ ꯆꯥꯕ ꯈꯪꯗꯅ ꯂꯝꯗꯝ ꯑꯁꯤꯗ ꯆꯠꯊꯔꯤꯕ ꯃꯤꯑꯣꯠ ꯃꯤꯅꯩ, ꯃꯤꯁꯤ ꯃꯤꯅꯥ ꯊꯧꯗꯣꯛ ꯋꯥꯊꯣꯛ ꯀꯌꯥ ꯃꯤꯌꯥꯝꯗ ꯈꯪꯍꯟ ꯎꯍꯟꯅꯅꯕ ꯆꯣꯛꯊꯕ ꯅꯥꯏꯗꯅ ꯑꯆꯧꯕ ꯊꯧꯗꯥꯡ ꯄꯨꯔꯝꯕ ꯂꯩꯈꯤꯗ꯭ꯔꯕ ꯊꯥꯡꯖꯝ ꯗꯤꯖꯃꯅꯤꯒꯤ ꯃꯐꯝꯗ ꯏꯀꯥꯏ ꯈꯨꯝꯅꯕꯁꯨ ꯎꯠꯂꯛꯂꯤ꯫ ꯉꯁꯤ ꯑꯌꯨꯛ ꯄꯨꯡ 9 ꯈꯔ ꯍꯦꯟꯕ ꯑꯗꯨꯋꯥꯏꯗ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯁꯣꯔꯣꯛꯈꯥꯏꯕꯝ ꯂꯩꯀꯥꯏꯗ ꯂꯝꯕꯤꯒꯤ ꯅꯥꯀꯟꯗ ꯕꯣꯝ ꯂꯩꯔꯦ ꯍꯥꯏꯗꯨꯅ ꯕꯣꯝ ꯁ꯭ꯀ꯭ꯋꯥꯗ ꯌꯥꯎꯅ ꯁꯤꯡꯖꯃꯩ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯇꯨꯅ ꯕꯣꯝ ꯑꯗꯨ ꯂꯧꯊꯣꯛꯅꯕ ꯍꯣꯠꯅꯈꯤ꯫ ꯕꯣꯝ ꯁ꯭ꯀ꯭ꯋꯥꯗꯅ ꯇꯨꯡꯗ ꯆꯪꯁꯤꯟꯗꯨꯅ ꯌꯦꯡꯂꯨꯕ ꯃꯇꯝꯗ ꯄ꯭ꯂꯥꯁꯇꯤꯛ ꯈꯥꯎ ꯑꯃꯗ ꯋꯥꯌꯔ ꯑꯃꯗꯤ ꯕꯦꯇ꯭ꯔꯤ ꯈꯔ ꯌꯥꯎꯔꯒ ꯂꯩꯔꯝꯈꯤ ꯍꯥꯏꯔꯤ꯫ ꯆꯥꯟꯗꯦꯜꯗ ꯄꯥꯡꯊꯣꯛꯄ ꯏꯁꯩ ꯅꯣꯡꯃꯥꯏꯒꯤ ꯊꯧꯔꯝꯗ NSCN-IMꯒꯤ ꯂꯤꯚꯤꯡꯁ꯭ꯇꯣꯟꯅ ꯆꯠꯊꯈꯤꯕ ꯊꯧꯑꯣꯡ ꯑꯗꯨ KCPꯅ ꯅꯤꯟꯗꯥ ꯇꯧꯏ ꯍꯥꯏꯅ ꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯃꯥꯂꯦꯝꯉꯥꯟꯕ ꯃꯩꯇꯩꯅ ꯊꯥꯗꯣꯔꯛꯄ ꯆꯦꯔꯣꯜ ꯑꯃꯅ ꯍꯥꯏꯔꯤ꯫ ꯊꯧꯗꯣꯛꯁꯤꯡ ꯑꯗꯨꯒꯤ ꯃꯔꯨꯑꯣꯏꯕ ꯊꯧꯁꯤꯜꯗꯤ ꯚꯥꯔꯠ ꯁꯔꯀꯥꯔ ꯑꯃꯁꯨꯡ ꯃꯅꯤꯄꯨꯔ ꯁꯔꯀꯥꯔꯅꯤ ꯍꯥꯏꯔꯤ꯫ NSCN-IMꯅ SDO Kishan ꯌꯥꯎꯅ ꯁ꯭ꯇꯥꯐ ꯑꯅꯤ ꯍꯥꯠꯈꯤꯕꯒꯤ ꯊꯧꯗꯣꯛ ꯌꯥꯎꯅ ꯇꯣꯉꯥꯟ ꯇꯣꯉꯥꯟꯕ ꯊꯕꯛ ꯀꯌꯥ ꯆꯠꯊꯔꯛꯂꯕꯁꯨ ꯏꯕꯣꯕꯤ ꯁꯔꯀꯥꯔꯅ ꯃꯈꯣꯏꯒꯤ ꯃꯊꯛꯇ ꯀꯔꯤꯁꯨ ꯇꯧꯕ ꯉꯝꯗꯅ ꯂꯩꯔꯛꯂꯤ꯫ ꯆꯦꯔꯣꯜ ꯑꯁꯤꯅ ꯃꯈꯥ ꯇꯥꯅ ꯐꯣꯡꯗꯣꯔꯛꯄꯗ, ꯊꯣꯛꯈꯤꯕ ꯆꯥꯟꯗꯦꯜꯒꯤ ꯊꯧꯗꯣꯛ ꯑꯁꯤꯒꯤ ꯃꯇꯥꯡꯗ ꯃꯤꯌꯥꯝꯅ ꯍꯟꯕ ꯂꯩꯇꯅ ꯈꯣꯡꯖꯪ ꯆꯪꯁꯤꯟꯁꯤ, ꯃꯁꯤꯗ ꯂꯨꯞ ꯑꯁꯤꯅ ꯑꯉꯝꯕ ꯃꯇꯦꯡ ꯄꯥꯡꯒꯅꯤ꯫ ꯂꯩꯈꯤꯗ꯭ꯔꯕ ꯄꯥꯎꯃꯤ ꯗꯤꯖꯃꯅꯤꯒꯤ ꯏꯃꯨꯡ ꯃꯅꯨꯡꯒꯤ ꯑꯋꯥꯕꯗꯁꯨ ꯂꯨꯞ ꯑꯁꯤꯅ ꯁꯔꯨꯛ ꯌꯥꯔꯤ ꯍꯥꯏꯔꯤ꯫ ꯌꯥꯎꯂꯣꯏ ꯄꯨꯝꯅꯃꯛ ꯑꯃꯗꯤ ꯃꯔꯨꯞ ꯃꯄꯤꯖꯥꯁꯤꯡꯕꯨ ꯋꯥꯈꯜ ꯃꯥꯟꯅꯅ ꯃꯥꯡꯗ ꯇꯥꯔꯤꯕ ꯊꯧꯗꯣꯛ ꯋꯥꯊꯣꯛꯁꯤꯡ ꯑꯁꯤ ꯈꯦꯠꯅꯕ ꯊꯝꯗꯅ ꯑꯃꯠꯇ ꯑꯣꯏꯅ ꯆꯪꯁꯤꯟꯃꯤꯟꯅꯔꯁꯤ ꯍꯥꯏꯔꯤ꯫ ꯆꯥꯟꯗꯦꯜꯗ ꯊꯣꯛꯈꯤꯕ ꯊꯧꯗꯣꯛ ꯑꯗꯨ ꯁꯤꯂꯣꯡ ꯁ꯭ꯇꯨꯗꯦꯟꯠꯁ ꯌꯨꯅꯤꯌꯟ ꯃꯅꯤꯄꯨꯔ ꯑꯃꯗꯤ Welfare Students for the Blind ꯃꯅꯤꯄꯨꯔꯅ condemn ꯇꯧꯕꯒ ꯂꯣꯏꯅꯅ ꯄꯥꯎꯃꯤ ꯗꯤꯖꯃꯅꯤ ꯍꯥꯠꯈꯤꯕꯒꯤ ꯊꯧꯑꯣꯡꯕꯨ ꯌꯥꯅꯤꯡꯗꯕ ꯐꯣꯡꯗꯣꯔꯛꯂꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ UNCꯒꯤ ꯖꯦꯅꯔꯦꯜ ꯁ꯭ꯇ꯭ꯔꯥꯏꯛ ꯃꯅꯨꯡꯗ ꯁꯛꯈꯪꯗꯕꯁꯤꯡꯅ ꯁꯦꯅꯥꯄꯇꯤ ꯃꯅꯥꯛꯇ ꯇꯥꯇꯥ ꯇ꯭ꯔꯛ ꯑꯅꯤ ꯃꯩ ꯊꯥꯔꯝꯂꯦ꯫ ISTVꯒꯤ ꯄꯥꯎ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯔꯤ꯫